ꯄꯥꯎꯖꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯈꯜꯒ ꯃꯔꯤ ꯂꯩꯅꯅ ꯍꯩꯔꯣꯛꯇ ꯅꯣꯡꯃꯩ ꯀꯥꯞꯄꯒꯤ ꯊꯧꯗꯣꯛꯇ ꯃꯤꯑꯣꯏ ꯑꯃ ꯁꯤꯔꯦ, ꯑꯍꯨꯝ ꯁꯣꯛꯇꯨꯅ ꯂꯩꯈꯤꯅꯈ꯭ꯔꯦ꯫ ꯀꯨꯝꯖꯥ 2022ꯗ ꯄꯥꯡꯊꯣꯛꯀꯗꯧꯔꯤꯕ ꯃꯅꯤꯄꯨꯔ ꯁ꯭ꯇꯦꯠ ꯑꯦꯁꯦꯝꯕ꯭ꯂꯤ ꯏꯂꯦꯛꯁꯟ ꯅꯛꯁꯤꯜꯂꯛꯄꯒ ꯂꯣꯏꯅꯅ ꯈꯠꯅ ꯆꯩꯅꯕꯒꯤ ꯊꯧꯗꯣꯛ ꯋꯥꯊꯣꯛ ꯊꯣꯛꯄ ꯍꯦꯟꯒꯠꯂꯛꯂꯤ꯫ ꯊꯧꯗꯣꯛ ꯑꯁꯤꯒꯤ ꯃꯈꯥ ꯆꯠꯊꯔꯛꯄꯗ ꯉꯔꯥꯡ ꯑꯍꯤꯡ ꯍꯩꯔꯣꯛꯇ ꯃꯤꯈꯜꯒ ꯃꯔꯤ ꯂꯩꯅꯅ ꯃꯍꯩ ꯇꯝꯖꯔꯤꯕ ꯃꯍꯩꯔꯣꯏ ꯑꯃ ꯐꯤꯃꯨ ꯁꯦꯠꯄꯁꯤꯡꯅ ꯅꯣꯡꯃꯩꯅ ꯀꯥꯞꯇꯨꯅ ꯍꯥꯠꯈ꯭ꯔꯦ꯫ ꯊꯧꯗꯣꯛ ꯑꯗꯨꯗ ꯂꯩꯈꯤꯗ꯭ꯔꯕ ꯃꯍꯩꯔꯣꯏ ꯑꯗꯨꯗꯤ ꯍꯩꯔꯣꯛ ꯋꯥꯔꯗ 2 ꯃꯌꯥꯏ ꯂꯩꯀꯥꯏꯗ ꯂꯩꯕ ꯅꯤꯡꯊꯧꯖꯝ ꯄ꯭ꯔꯦꯝꯆꯥꯟꯒꯤ ꯃꯆꯥꯅꯨꯄꯥ ꯅꯤꯡꯊꯧꯖꯝ ꯔꯣꯍꯤꯠꯅꯤ꯫ ꯑꯄꯣꯛꯄ ꯄ꯭ꯔꯦꯝꯆꯥꯟꯁꯨ ꯅꯣꯡꯃꯩꯅ ꯄꯥꯟꯗꯨꯅ ꯔꯥꯖ ꯃꯦꯗꯤꯁꯤꯇꯤꯗ ꯑꯔꯨꯕ ꯐꯤꯕꯝꯗ ꯂꯩꯈꯤꯅꯔꯤ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯗ ꯉꯔꯥꯡ ꯅꯨꯃꯤꯗꯥꯡ ꯄꯨꯡ 9 ꯔꯣꯝ ꯇꯥꯕꯗ ꯍꯩꯔꯣꯛ ꯋꯥꯔꯗ 2 ꯕꯖꯥꯔ ꯃꯃꯥꯡꯗ ꯀꯣꯡꯒ꯭ꯔꯦꯁ ꯑꯃꯗꯤ BJP ꯀꯥꯡꯂꯨꯞ ꯑꯅꯤ ꯅꯨꯡꯊꯥꯅꯕ ꯍꯧꯔꯛꯈꯤ ꯍꯥꯏꯔꯦ꯫ ꯅꯥꯀꯜ ꯑꯅꯤꯒꯤ ꯑꯣꯏꯅ ꯑꯃꯥꯡ ꯑꯇꯥ ꯈꯔ ꯊꯣꯛꯈꯤ꯫ ꯅꯨꯡꯊꯥꯅꯕꯒꯤ ꯊꯧꯗꯣꯛ ꯑꯗꯨꯗ ꯃꯤꯑꯣꯏ ꯑꯅꯤ ꯅꯨꯡꯅ ꯄꯥꯟꯗꯨꯅ ꯁꯣꯛꯄꯗꯒꯤ ꯔꯥꯖ ꯃꯦꯗꯤꯁꯤꯇꯤ ꯑꯃꯗꯤ ꯔꯤꯝꯁꯇ ꯂꯩꯈꯤꯅꯈ꯭ꯔꯦ꯫ ꯊꯧꯗꯣꯛ ꯑꯗꯨꯗ ꯁꯣꯛꯂꯕ ꯃꯤꯑꯣꯏ ꯑꯅꯤ ꯑꯗꯨꯗꯤ ꯍꯩꯔꯣꯛ ꯋꯥꯔꯗ 2ꯗꯒꯤ KS ꯔꯥꯀꯦꯁ ꯑꯄꯣꯛꯄ KS ꯊꯥꯅꯤꯜ ꯑꯃꯗꯤ P ꯁꯅꯥꯃꯆꯥꯅꯤ ꯍꯥꯏꯔꯤ꯫ ꯊꯧꯗꯣꯛ ꯑꯗꯨꯒꯤ ꯃꯈꯥ ꯆꯠꯊꯔꯛꯄ ꯑꯣꯏꯅ ꯉꯔꯥꯡ ꯅꯣꯡꯌꯥꯏ ꯃꯇꯨꯡ ꯄꯨꯡ 12:30 ꯔꯣꯝ ꯇꯥꯕ ꯃꯇꯝꯗ ꯁꯛꯈꯪꯗꯕ ꯐꯤꯃꯨ ꯁꯦꯠꯄ ꯈꯨꯠꯂꯥꯏ ꯄꯥꯏꯕ ꯃꯤꯑꯣꯏꯁꯤꯡꯅ ꯍꯩꯔꯣꯛ ꯋꯥꯔꯗ 2 ꯃꯌꯥꯏ ꯂꯩꯀꯥꯏꯗ ꯂꯩꯕ ꯅꯤꯡꯊꯧꯖꯝ ꯄ꯭ꯔꯦꯝꯆꯥꯟꯒꯤ ꯌꯨꯝꯗ ꯆꯪꯂꯛꯂꯒ ꯅꯣꯡꯃꯩ ꯀꯥꯞꯄꯗ ꯃꯍꯥꯛꯀꯤ ꯃꯆꯥꯅꯨꯄꯥ ꯊꯧꯕꯥꯜ ꯀꯣꯂꯦꯖꯇ ꯊꯥꯔꯗ ꯁꯦꯃꯤꯁꯇꯔ ꯇꯝꯂꯤꯕ N Rohit, ꯆꯍꯤ 20 ꯁꯨꯔꯕ ꯃꯤꯑꯣꯏ ꯑꯁꯤ ꯅꯣꯡꯃꯩꯅ ꯄꯥꯟꯗꯨꯅ ꯂꯩꯈꯤꯗꯕꯅꯤ꯫ ꯑꯄꯣꯛꯄ ꯄ꯭ꯔꯦꯝꯆꯥꯟꯁꯨ ꯅꯣꯡꯃꯩꯅ ꯄꯥꯟꯗꯨꯅ ꯔꯥꯖ ꯃꯦꯗꯤꯁꯤꯇꯤꯗ ꯂꯩꯈꯤꯅꯈ꯭ꯔꯦ꯫ ꯊꯧꯗꯣꯛ ꯑꯗꯨꯕꯨ ꯌꯥꯅꯤꯡꯗꯕ ꯐꯣꯡꯗꯣꯛꯂꯗꯨꯅ ꯃꯁꯤꯡ ꯌꯥꯝꯂꯕ ꯅꯨꯄꯤ ꯅꯨꯄꯥ ꯀꯌꯥꯅ ꯉꯁꯤ ꯍꯩꯔꯣꯛ ꯂꯝꯕꯤ ꯊꯤꯡꯖꯤꯟꯈ꯭ꯔꯦ꯫ ꯔꯣꯍꯤꯠ ꯃꯦꯁꯤ ꯌꯥꯅꯤꯡꯗꯦ, ꯃꯤꯍꯥꯠꯄꯁꯤꯡ ꯆꯩꯔꯥꯛ ꯄꯤꯌꯨ ꯍꯥꯏꯕ ꯈꯣꯜꯂꯥꯎ ꯀꯌꯥ ꯂꯥꯎꯈꯤ꯫ ꯉꯁꯤꯒꯤ ꯈꯣꯡꯖꯪ ꯑꯗꯨꯗ ꯁꯔꯨꯛ ꯌꯥꯈꯤꯕꯤ ꯍꯩꯔꯣꯛ ꯑꯦꯛꯁꯟ ꯗꯤꯕ꯭ꯂꯞꯃꯦꯟ ꯀꯃꯤꯇꯤꯒꯤ ꯄ꯭ꯔꯦꯁꯤꯗꯦꯟꯠ ꯃꯣꯏꯔꯥꯡꯊꯦꯝ ꯒꯥꯝꯚꯤꯅꯤ ꯂꯩꯃꯅ ꯐꯣꯡꯗꯣꯛꯈꯤꯕꯗ, ꯑꯁꯤꯒꯨꯝꯕ ꯃꯤꯅꯨꯡꯁꯤ ꯂꯩꯇꯕ ꯊꯧꯗꯣꯛ ꯑꯁꯤ ꯊꯃꯣꯏ ꯁꯣꯛꯅ ꯌꯥꯅꯤꯡꯗꯦ꯫ ꯃꯃꯥꯒꯤ ꯃꯃꯥꯡꯗ ꯃꯆꯥ ꯍꯥꯠꯄ ꯉꯝꯕ ꯃꯤꯑꯣꯏꯁꯤꯡꯅ ꯃꯃꯥꯁꯤꯡꯕꯨꯁꯨ ꯍꯥꯠꯇꯣꯛꯄꯤꯔꯣ ꯍꯥꯏꯕ ꯋꯥꯐꯝ ꯐꯣꯡꯗꯣꯔꯛꯂꯤ꯫ ꯅꯥꯀꯜ ꯑꯃꯔꯣꯝꯗꯅ BJP ꯍꯩꯔꯣꯛ ꯃꯟꯗꯜꯅ ꯀꯟꯗꯦꯝ ꯇꯧꯏ꯫ ꯏꯂꯦꯛꯁꯟꯒꯤꯗꯃꯛ ꯃꯤ ꯐꯨꯕ, ꯌꯨꯝ ꯊꯨꯒꯥꯏꯕ, ꯅꯣꯡꯃꯩꯅ ꯀꯥꯞꯄ ꯁꯔꯝꯆꯠꯅꯤ꯫ BJP ꯍꯩꯔꯣꯛ ꯃꯟꯗꯜꯅ ꯀꯟꯗꯦꯝ ꯇꯧꯏ ꯍꯥꯏꯅ ꯃꯟꯗꯜ ꯑꯁꯤꯒꯤ ꯄ꯭ꯔꯦꯁꯤꯗꯦꯟꯠ TH ꯆꯥꯎꯖꯤꯟꯅ ꯊꯣꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯗꯨꯅ ꯃꯈꯥ ꯇꯥꯅ ꯍꯥꯏ, ꯍꯩꯔꯣꯛꯇ ꯏꯂꯦꯛꯁꯟꯒꯤꯗꯃꯛ ꯌꯨꯝ ꯊꯨꯒꯥꯏꯕ, ꯐꯤꯃꯨ ꯁꯦꯠꯂꯒ ꯊꯣꯡꯒꯥꯜꯗ ꯃꯤ ꯐꯨꯕ, ꯅꯣꯡꯃꯩꯅ ꯀꯥꯞꯄ, ꯅꯨꯃꯤꯗꯥꯡꯗ ꯌꯨꯝ ꯆꯪꯂꯒ ꯒꯥꯔꯤ ꯃꯩ ꯊꯥꯕ ꯑꯃꯗꯤ ꯊꯨꯒꯥꯏꯕ ꯌꯥꯅꯤꯡꯗꯦ꯫ ꯑꯁꯤꯒꯨꯝꯕ ꯍꯩꯔꯣꯛꯇ ꯆꯠꯊꯔꯛꯄ ꯁꯔꯝꯆꯠꯀꯤ ꯊꯧꯑꯣꯡ BJP ꯍꯩꯔꯣꯛ ꯃꯟꯗꯜꯅ ꯑꯀꯟꯕ ꯃꯑꯣꯡꯗ ꯀꯟꯗꯦꯝ ꯇꯧꯏ꯫ ꯍꯧꯈꯤꯕ ꯗꯤꯁꯦꯝꯕꯔ 21ꯒꯤ ꯅꯨꯃꯤꯗꯥꯡꯗ ꯍꯩꯔꯣꯛꯀꯤ ꯃꯐꯝ ꯈꯔꯗ ꯄꯥꯛ ꯁꯟꯅ ꯈꯨꯠꯂꯥꯏ ꯄꯥꯏꯕ ꯐꯤꯃꯨ ꯁꯦꯠꯄ ꯃꯤꯑꯣꯏ 40-50 ꯔꯣꯝꯅ ꯌꯨꯝ 20ꯃꯨꯛ ꯊꯨꯒꯥꯏꯕꯒ ꯂꯣꯏꯅꯅ ꯃꯤ ꯐꯨꯕ ꯅꯠꯇꯅ ꯍꯩꯔꯣꯛ ꯄꯥꯔꯠ 2 ꯃꯌꯥꯏ ꯂꯩꯀꯥꯏꯗ ꯂꯩꯕ ꯅꯤꯡꯊꯧꯖꯝ ꯄ꯭ꯔꯦꯝꯆꯥꯟ ꯑꯦꯂꯥꯏꯁ ꯃꯒꯔꯒꯤ ꯃꯆꯥꯅꯨꯄꯥ ꯑꯦꯟ ꯔꯣꯍꯤꯠꯄꯨ ꯃꯤꯅꯨꯡꯁꯤ ꯈꯪꯗꯅ ꯅꯣꯡꯃꯩꯅ ꯀꯥꯞꯄꯤꯔꯝꯂꯦ꯫ ꯑꯁꯤꯒꯨꯝꯕ ꯁꯔꯝꯆꯠꯀꯤ ꯊꯧꯑꯣꯡ ꯑꯁꯤ ꯕꯤꯖꯦꯄꯤ ꯍꯩꯔꯣꯛ ꯃꯟꯗꯜꯅ ꯍꯛꯆꯤꯟꯅ ꯂꯧꯕꯒ ꯂꯣꯏꯅꯅ ꯑꯀꯟꯕ ꯃꯑꯣꯡꯗ ꯀꯟꯗꯦꯝ ꯇꯧꯏ ꯍꯥꯏꯔꯦ꯫ ꯑꯁꯤꯒꯨꯝꯕ ꯊꯧꯗꯣꯛ ꯑꯁꯤ ꯍꯩꯔꯣꯛꯇ ꯑꯃꯨꯛ ꯍꯟꯅ ꯊꯣꯛꯍꯟꯕꯤꯗꯅꯕ ꯑꯃꯁꯨꯡ ꯊꯧꯗꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯃꯔꯤ ꯂꯩꯅꯕ ꯑꯣꯊꯣꯔꯤꯇꯤꯅ ꯐꯥꯒꯠꯄꯤꯗꯨꯅ ꯑꯥꯏꯟꯒꯤ ꯑꯣꯏꯕ ꯃꯇꯤꯛ ꯆꯥꯕ ꯗꯟꯗꯤ ꯄꯤꯕꯤꯌꯨ ꯍꯥꯏꯅ ꯕꯤꯖꯦꯄꯤ ꯍꯩꯔꯣꯛ ꯃꯟꯗꯜꯅ ꯐꯣꯡꯗꯣꯔꯛꯂꯦ꯫ ꯑꯇꯣꯞꯄ ꯄꯥꯎ ꯑꯃꯗꯅ, ꯁꯤꯠ 150 ꯂꯩꯒꯗꯕ ꯁꯤꯖ ꯑꯦꯀꯥꯗꯃꯤ ꯑꯦꯟ ꯁꯥꯏꯟꯁꯦꯁ ꯃꯅꯤꯄꯨꯔꯒꯤ ꯆꯤꯐ ꯃꯤꯅꯤꯁꯇꯔꯅ ꯁꯪꯒꯥꯈ꯭ꯔꯦ꯫ ꯁꯤꯖ ꯍꯣꯁꯄꯤꯇꯥꯜ ꯑꯦꯟ ꯔꯤꯁꯔꯆ ꯏꯟꯁꯇꯤꯇ꯭ꯌꯨꯠꯀꯤ ꯁꯔꯨꯛ ꯑꯃ ꯑꯣꯏꯅ ꯅꯣꯔꯠ ꯏꯁꯇ ꯏꯍꯥꯟ ꯍꯥꯟꯕ ꯍꯣꯝ ꯒ꯭ꯔꯣꯟ ꯄ꯭ꯔꯥꯏꯚꯦꯠ ꯃꯦꯗꯤꯀꯦꯜ ꯀꯣꯂꯦꯖ ꯑꯣꯏꯔꯤꯕ ꯁꯤꯠ 150 ꯂꯩꯒꯗꯕ ꯁꯤꯖ academy and sciences chief minister and ꯕꯤꯔꯦꯟꯅ ꯍꯥꯡꯗꯣꯛꯈ꯭ꯔꯦ꯫ ꯊꯧꯔꯝ ꯑꯗꯨꯗ ꯆꯤꯐ ꯃꯤꯅꯤꯁꯇꯔꯅ ꯐꯣꯡꯗꯣꯛꯈꯤꯕꯗ, ꯃꯁꯥ ꯃꯎ ꯐꯕ ꯑꯃꯗꯤ ꯍꯧꯅ ꯂꯣꯟꯆꯠ ꯈꯪꯕ ꯈꯨꯟꯅꯥꯏ ꯑꯃ ꯑꯣꯏꯔꯕ ꯃꯇꯝꯗ ꯂꯝꯗꯝ ꯑꯁꯤ ꯃꯥꯡꯂꯣꯝꯗ ꯆꯠꯄ ꯉꯝꯒꯅꯤ꯫ ꯉꯁꯤꯒꯤ ꯊꯧꯔꯝ ꯑꯗꯨꯗ ꯋꯥꯔꯛꯁ ꯃꯤꯅꯤꯁꯇꯔ ꯇꯤ.ꯑꯩꯆ. ꯕꯤꯁ꯭ꯋꯖꯤꯠ, ꯁꯤꯖ ꯍꯣꯁꯄꯤꯇꯥꯜꯒꯤ ꯃꯦꯅꯦꯖꯤꯡ ꯗꯤꯔꯦꯛꯇꯔ ꯄꯥꯂꯤꯟ ꯈꯨꯟꯗꯣꯡꯕꯝ ꯑꯃꯗꯤ ꯍꯣꯁꯄꯤꯇꯥꯜ ꯑꯁꯤꯒꯤ ꯕꯣꯔꯗ ꯑꯣꯐ ꯗꯤꯔꯦꯛꯇꯔ ꯑꯃꯗꯤ ꯃꯦꯗꯤꯀꯦꯜ ꯁꯨꯄꯔꯤꯟꯇꯦꯟꯗꯦꯟꯠꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔꯅ ꯁꯣꯚꯦꯅꯔ ꯑꯃꯁꯨ ꯔꯤꯂꯤꯖ ꯇꯧꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯀꯣꯚꯤꯗ-19 ꯂꯥꯏꯅꯥ ꯂꯥꯏꯆꯠ ꯃꯅꯨꯡꯗ ꯍꯦꯜꯊ ꯋꯥꯔꯀꯔꯁꯤꯡꯅ ꯂꯧꯈꯤꯕ ꯊꯧꯗꯥꯡꯕꯨ ꯂꯩꯉꯥꯛꯅ ꯑꯋꯥꯡꯕ ꯊꯥꯛꯇ ꯏꯀꯥꯏ ꯈꯨꯝꯅꯕ ꯑꯃꯗꯤ ꯊꯥꯒꯠꯄ ꯐꯣꯡꯗꯣꯛꯈꯤ꯫ ꯊꯧꯔꯝ ꯑꯗꯨꯗ ꯁꯔꯨꯛ ꯌꯥꯈꯤꯕ ꯋꯥꯔꯛꯁ ꯃꯤꯅꯤꯁꯇꯔ ꯕꯤꯁ꯭ꯋꯖꯤꯠꯅ "ꯑꯩ" ꯍꯥꯏꯕ ꯋꯥꯈꯜꯂꯣꯟ ꯊꯥꯗꯣꯛꯇꯨꯅ "ꯑꯩꯈꯣꯏꯒꯤ" ꯍꯥꯏꯕ ꯋꯥꯈꯜꯂꯣꯟꯗ ꯁꯤꯖ ꯍꯣꯁꯄꯤꯇꯥꯜꯅ ꯂꯧꯔꯤꯕ ꯈꯣꯡꯊꯥꯡ ꯑꯁꯤ ꯑꯐꯕ ꯑꯃ ꯁꯣꯏꯗꯅ ꯑꯣꯏꯒꯅꯤ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯚꯣꯠꯅ ꯅꯨꯡꯁꯤꯅꯕ ꯄꯨꯔꯛꯅꯅꯕ ꯍꯣꯠꯅꯁꯤ, ꯌꯦꯛꯅꯕ ꯁꯦꯝꯅꯕ ꯍꯣꯠꯅꯔꯣꯏꯁꯤ꯫ ꯄꯥꯎꯅꯤꯜꯈꯣꯜ ꯗꯦꯁꯛꯇꯒꯤ꯫ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ ꯁ꯭ꯇꯦꯠ ꯑꯁꯤꯒꯤ ꯖꯦꯅꯔꯦꯜ ꯏꯂꯦꯛꯁꯟꯒꯤ ꯃꯥꯡ ꯑꯣꯏꯅꯅ ꯚꯣꯠ ꯈꯣꯝꯕꯒꯤ ꯆꯥꯡ ꯈꯪꯍꯦꯟ ꯍꯦꯟꯒꯠꯂꯛꯄꯒ ꯂꯣꯏꯅꯅ ꯚꯣꯠꯀꯤ ꯅꯃꯥꯗ ꯍꯤꯡꯁꯥ ꯌꯥꯎꯕ ꯊꯕꯛꯁꯨ ꯈꯪꯍꯦꯟ ꯍꯦꯟꯒꯠꯂꯛꯂꯤ꯫ ꯉꯁꯤ ꯑꯌꯨꯛ ꯑꯉꯟꯕꯗ ꯍꯩꯔꯣꯛꯇ ꯊꯣꯛꯄ ꯏꯔꯥꯡ ꯑꯃꯗ ꯑꯁꯣꯛ ꯑꯄꯟ ꯌꯥꯎꯕꯒ ꯂꯣꯏꯅꯅ ꯃꯤꯁꯤ ꯃꯤꯅꯥ ꯐꯥꯎꯕ ꯌꯥꯎꯈ꯭ꯔꯦ꯫ ꯃꯁꯤꯃꯛꯇꯤ ꯄ꯭ꯔꯖꯥꯁꯤꯡ ꯑꯃꯗꯤ ꯃꯤꯌꯥꯝꯅ ꯄꯥꯝꯂꯝꯒꯅꯤ ꯊꯥꯖꯗꯦ꯫ ꯚꯣꯠ ꯂꯦꯞꯀꯅꯤ ꯍꯥꯏꯅ ꯆꯣꯡꯊꯣꯔꯛꯂꯤꯕ ꯀꯦꯟꯗꯤꯗꯦꯠꯁꯤꯡꯅꯁꯨ ꯑꯁꯤꯒꯨꯝꯕ ꯊꯕꯛꯇꯤ ꯊꯣꯛꯍꯟꯅꯤꯡꯂꯝꯒꯅꯤ ꯍꯥꯏꯕ ꯊꯥꯖꯗꯦ꯫ ꯃꯃꯥꯡꯗ ꯍꯤꯡꯁꯥ ꯌꯥꯎꯕ ꯊꯕꯛ ꯇꯧꯗꯅꯕ ꯀꯦꯟꯗꯤꯗꯦꯠꯁꯤꯡꯅ ꯑꯄꯤꯜ ꯇꯧꯕꯁꯨ ꯂꯩꯈ꯭ꯔꯦ꯫ ꯃꯤꯈꯜ ꯁꯥꯟꯇꯤ ꯑꯣꯏꯅ ꯄꯥꯡꯊꯣꯛꯄ ꯍꯥꯏꯕꯁꯤ ꯄꯨꯝꯅꯃꯛꯀꯤ ꯑꯄꯥꯝꯕꯅꯤ꯫ ꯆꯍꯤ 18 ꯁꯨꯔꯕ ꯃꯤꯑꯣꯏ ꯈꯨꯗꯤꯡꯃꯛꯇ ꯚꯣꯠ ꯊꯥꯗꯕ ꯌꯥꯕꯒꯤ ꯑꯙꯤꯀꯥꯔ ꯚꯥꯔꯠ ꯁꯪꯕꯤꯙꯥꯟꯅ ꯄꯤꯔꯤ꯫ ꯃꯁꯥ ꯃꯁꯥꯒꯤ ꯑꯙꯤꯀꯥꯔ ꯑꯗꯨ ꯐꯪꯖꯗꯨꯅ ꯃꯁꯥꯅ ꯄꯥꯝꯕ ꯀꯦꯟꯗꯤꯗꯦꯠ ꯈꯟꯖꯈꯤꯁꯅꯨ꯫ ꯌꯥꯔꯤꯕ ꯃꯈꯩ ꯏꯔꯥꯡ ꯊꯣꯛꯇꯅ ꯁꯥꯟꯇꯤ ꯂꯩꯅ ꯚꯣꯠ ꯈꯣꯝꯕ ꯑꯃꯗꯤ ꯊꯥꯗꯅꯕ ꯄꯨꯝꯅꯃꯛꯅ ꯍꯣꯠꯅꯐꯝ ꯊꯣꯛꯏ꯫ ꯑꯃꯅ ꯑꯃꯗ ꯃꯔꯥꯟ ꯁꯤꯖꯤꯟꯗꯨꯅ ꯂꯩꯕꯒꯤ ꯊꯕꯛ ꯊꯥꯗꯣꯛꯁꯤ꯫ ꯚꯣꯠꯇꯤ ꯂꯣꯏꯈ꯭ꯔꯦ, ꯂꯥꯟꯗꯤ ꯂꯣꯏꯗ꯭ꯔꯤ ꯍꯥꯏꯕꯗꯨ ꯇꯥꯗꯅꯕ ꯃꯌꯥꯝ ꯄꯨꯟꯅ ꯍꯣꯠꯅꯐꯝ ꯊꯣꯛꯄꯅꯤ꯫ ꯀꯦꯟꯗ꯭ꯔ ꯈꯔꯗ ꯁꯥꯟꯇꯤ ꯂꯩꯅ ꯎꯔꯕꯁꯨ ꯑꯌꯥꯝꯕ ꯀꯦꯟꯗ꯭ꯔꯗ ꯑꯃꯒ ꯑꯃꯒ ꯀꯨꯝꯈꯠꯅꯕꯒꯤ ꯃꯃꯤ ꯆꯥꯎꯅ ꯇꯥꯔꯤ꯫ ꯃꯁꯤꯃꯛꯇꯤ ꯑꯐꯕ ꯈꯨꯗꯝ ꯅꯠꯇꯦ꯫ ꯁꯣꯁꯤꯌꯦꯜ ꯃꯤꯗꯤꯌꯥꯅ ꯆꯥꯎꯈꯠꯂꯛꯄꯒ ꯂꯣꯏꯅꯅ ꯑꯅꯤꯡ ꯑꯅꯤꯡꯕ ꯐꯣꯡꯗꯣꯛꯅꯗꯨꯅ ꯑꯃꯅ ꯑꯃꯕꯨ ꯍꯨꯟꯅꯗꯨꯅ ꯇꯥꯔꯁꯅꯨ ꯍꯥꯏꯕꯒꯤ ꯃꯇꯥꯒꯨꯝ ꯉꯥꯡꯅꯔꯤ꯫ ꯃꯗꯨꯕꯨ ꯇꯥꯔꯒ ꯑꯃꯅ ꯑꯃꯨꯛ ꯁꯥꯎꯔꯛꯇꯨꯅ ꯑꯋꯥꯏ ꯑꯈꯨꯝꯁꯨ ꯇꯧꯅꯔꯤ꯫ ꯃꯇꯥꯡ ꯑꯁꯤꯗ ꯍꯥꯏꯖꯅꯤꯡꯕꯗꯤ ꯃꯤꯅ ꯁꯤꯕꯅ ꯆꯤꯟꯗ, ꯁꯥꯅ ꯁꯤꯕꯅ ꯈꯣꯡꯒꯨꯜꯗ ꯍꯥꯏꯕ ꯑꯃꯁꯨ ꯂꯩ꯫ ꯃꯔꯝ ꯑꯗꯨꯅ ꯋꯥ ꯉꯥꯡꯕꯗ ꯌꯥꯔꯤꯕ ꯃꯈꯩ ꯆꯦꯛꯁꯤꯟꯁꯤ꯫ ꯚꯣꯠ ꯂꯦꯞꯂꯤꯕ ꯀꯦꯟꯗꯤꯗꯦꯠꯁꯤꯡꯒꯤꯗꯤ ꯚꯣꯠ ꯀꯥꯕ ꯅꯠꯇ꯭ꯔꯒꯅ ꯄꯣꯕ ꯍꯥꯏꯕꯁꯤ ꯃꯍꯥꯛꯀꯤ ꯋꯥꯔꯀꯔꯁꯤꯡꯒꯤꯁꯨ ꯌꯥꯝꯅ ꯃꯈꯥ ꯄꯣꯜꯂꯤ꯫ ꯋꯥꯔꯀꯔꯁꯤꯡꯁꯨ ꯄꯨꯛꯅꯤꯡ ꯐꯥꯊꯅꯕ ꯍꯣꯠꯅꯁꯤ꯫ ꯑꯩ ꯑꯩꯒꯤ ꯀꯦꯟꯗꯤꯗꯦꯠꯁꯤꯡ ꯑꯗꯨꯒꯤꯗꯃꯛꯇ ꯑꯉꯝꯕ ꯊꯥꯛꯇ ꯚꯣꯠ ꯈꯣꯝꯁꯤ, ꯑꯗꯨꯕꯨ ꯑꯇꯣꯞꯄ ꯀꯦꯟꯗꯤꯗꯦꯠ ꯑꯗꯨꯒꯤ ꯋꯥꯔꯀꯔꯁꯤꯡꯁꯨ ꯃꯈꯣꯏꯅ ꯑꯉꯝꯕꯗꯨ ꯈꯣꯝꯖꯁꯅꯨ ꯈꯟꯅ ꯑꯃꯅ ꯑꯃꯗ ꯁꯥꯎꯅꯤꯡꯒꯗꯕ ꯊꯕꯛꯇꯤ ꯇꯧꯗꯅꯕ ꯍꯣꯠꯅꯁꯤ꯫ ꯚꯣꯠꯅ ꯅꯨꯡꯁꯤꯅꯕ ꯄꯨꯔꯛꯅꯅꯕ ꯍꯣꯠꯅꯁꯤ, ꯌꯦꯛꯅꯕ ꯁꯦꯝꯅꯕ ꯍꯣꯠꯅꯔꯣꯏꯁꯤ꯫ ꯑꯁꯤꯕꯇꯅ ꯃꯥꯡꯖꯒꯅꯤ, ꯑꯁꯣꯛꯄ ꯈꯛꯇꯅ ꯀꯞꯆꯒꯅꯤ꯫ ꯂꯩꯈꯤꯗ꯭ꯔꯕ ꯃꯍꯥꯛ ꯑꯗꯨ ꯑꯩꯈꯣꯏꯅ ꯐꯅ ꯀꯟꯅ ꯍꯣꯠꯅꯔꯕꯁꯨ ꯍꯤꯡꯍꯟꯕ ꯉꯝꯂꯔꯣꯏꯗꯕꯅꯤ꯫ ꯉꯥꯏꯍꯥꯛꯀꯤ ꯑꯁꯥꯎꯕꯅ ꯏꯁꯥꯗ ꯑꯇꯣꯞꯄ ꯃꯤꯑꯣꯏꯗ ꯁꯣꯏ ꯅꯥꯏꯈꯤꯕ ꯊꯣꯛꯂꯕꯗꯤ ꯄꯨꯟꯁꯤ ꯆꯨꯞꯄ ꯅꯤꯡꯉꯝꯗꯅ ꯂꯩꯍꯧꯒꯅꯤ꯫ ꯑꯩꯈꯣꯏ ꯅꯈꯣꯏꯅ ꯆꯦꯟ ꯆꯣꯡꯂꯤꯕꯗꯤ ꯁꯨꯞꯅꯇꯒꯤ ꯆꯍꯤ 5 ꯈꯛꯇꯅꯤ, ꯑꯗꯨꯕꯨ ꯏꯁꯥꯗ ꯅꯤꯡꯉꯝꯗꯅ ꯂꯩꯍꯧꯒꯗꯕꯗꯤ ꯄꯨꯟꯁꯤꯒꯤ ꯑꯣꯏꯈꯤꯕꯁꯨ ꯌꯥꯏ꯫ ꯏꯔꯥꯡ ꯍꯦꯟꯅ ꯆꯥꯎꯊꯣꯛꯇ꯭ꯔꯤꯉꯩ ꯄꯥꯝꯗꯕ ꯊꯧꯗꯣꯛꯁꯤꯡ ꯃꯈꯥ ꯇꯥꯅ ꯊꯣꯛꯇꯅꯕ ꯍꯣꯠꯅꯗꯨꯅ ꯚꯣꯠꯅ ꯁꯥꯟꯇꯤ ꯂꯩꯕ, ꯆꯥꯎꯈꯠꯄ ꯏꯔꯝꯗꯝ ꯑꯃ ꯄꯨꯔꯛꯅꯅꯕ ꯃꯤꯌꯥꯝ ꯑꯃꯠꯇ ꯑꯣꯏꯅ ꯄꯨꯟꯅ ꯍꯣꯠꯅꯕꯒꯤ ꯃꯇꯝ ꯑꯣꯏꯔꯦ꯫ ꯏꯔꯝꯗꯝ ꯑꯁꯤꯒꯤ ꯃꯤꯌꯥꯝꯅ ꯅꯤꯡꯐꯨꯡ ꯅꯤꯡꯐꯨꯡ ꯚꯣꯠ ꯑꯁꯤꯗ ꯂꯣꯏꯈ꯭ꯔꯗꯤ ꯐꯒꯗꯕꯅꯤ ꯍꯥꯏꯔꯤꯕꯁꯤꯒꯤ ꯅꯨꯡꯒꯤ ꯑꯔꯊ ꯅꯩꯅꯕꯗ ꯀꯥꯟꯅꯒꯅꯤ ꯈꯜꯂꯤ꯫ ꯑꯃꯅ ꯑꯃꯗ ꯌꯦꯡꯊꯤꯅꯕꯒꯤ ꯋꯥꯈꯜꯂꯣꯟ ꯊꯥꯗꯣꯛꯅꯕ ꯍꯣꯠꯅꯁꯤ꯫ ꯆꯐꯨ ꯀꯥꯏꯔꯒ ꯀ꯭ꯋꯥꯛꯅ ꯍꯔꯥꯎꯏ ꯍꯥꯏꯕꯁꯤ ꯀꯥꯎꯔꯣꯏꯁꯤ꯫ ꯆꯤꯡꯁꯨꯕꯝ ꯑꯀꯥꯕ ꯂꯩꯈꯤꯗꯕꯒꯤ ꯊꯧꯔꯝ ꯄꯥꯡꯊꯣꯛꯂꯒꯅꯤ꯫ ꯂꯝꯗꯝ ꯑꯁꯤꯗ ꯂꯣꯜ ꯃꯌꯦꯛ ꯍꯤꯡꯒꯠꯍꯟꯅꯅꯕ ꯍꯣꯠꯅꯕꯗ ꯑꯆꯧꯕ ꯊꯧꯗꯥꯡ ꯂꯧꯕꯗ ꯅꯠꯇꯅ ꯆꯤꯡꯇꯝ ꯑꯅꯤꯒꯤ ꯑꯐꯕ ꯃꯔꯤ ꯁꯥꯒꯠꯅꯅꯕ ꯍꯣꯠꯅꯈꯤꯕ ꯆꯤꯡꯁꯨꯕꯝ ꯑꯀꯥꯕ ꯂꯩꯈꯤꯗꯕꯒꯤ 15ꯁꯨꯕ ꯅꯤꯡꯁꯤꯡ ꯊꯧꯔꯝ ꯃꯊꯪ ꯆꯍꯤꯒꯤ ꯖꯅꯋꯥꯔꯤ 15ꯗ ꯃꯍꯥꯛꯀꯤ ꯂꯩꯔꯣꯟ ꯆꯟꯐꯝ ꯋꯥꯈꯥ ꯆꯤꯡꯗ ꯍꯩꯀꯠ ꯂꯩꯀꯠ ꯇꯝꯂꯕ ꯃꯇꯨꯡꯗ BT ꯔꯣꯗꯇ ꯂꯩꯕ ꯔꯨꯝꯍꯜꯗ ꯃꯄꯨꯡ ꯑꯣꯏꯕ ꯊꯧꯔꯝ ꯄꯥꯡꯊꯣꯛꯂꯒꯅꯤ꯫ ꯋꯥꯐꯝ ꯑꯁꯤ ꯋꯥꯈꯜꯂꯣꯟ ꯃꯥꯟꯅꯕ ꯑꯄꯨꯟꯕ ꯀꯪꯂꯩꯄꯥꯛꯀꯤ ꯄ꯭ꯔꯦꯁꯤꯗꯦꯟꯠ ꯃꯣꯏꯔꯥꯡꯊꯦꯝ ꯅꯥꯎꯈꯨꯝꯕꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯃꯥꯟꯅꯕ ꯈꯨꯟꯅꯥꯏ ꯑꯃ ꯄꯨꯔꯛꯅꯅꯕ ꯑꯃꯗꯤ ꯐꯨꯔꯨꯞ ꯀꯥꯡꯂꯨꯞ ꯅꯨꯡꯁꯤ ꯆꯥꯟꯅꯅ ꯍꯤꯡꯃꯤꯟꯅꯅꯕ ꯍꯣꯠꯅꯈꯤꯕ ꯂꯨꯆꯤꯡꯕ ꯑꯀꯥꯕꯅ ꯄꯥꯝꯖꯔꯝꯕ ꯊꯕꯛ ꯊꯧꯔꯝꯁꯤꯡ ꯑꯁꯤ ꯑꯃꯗꯤ ꯍꯌꯦꯡꯒꯤ ꯃꯤꯔꯣꯜꯁꯤꯡꯗ ꯈꯪꯍꯟꯕꯒꯤ ꯇꯉꯥꯏ ꯐꯗꯕ ꯂꯩꯔꯦ꯫ ꯏꯄꯥ ꯏꯄꯨꯁꯤꯡ ꯃꯁꯛ ꯈꯪꯅꯅꯕ ꯍꯣꯠꯅꯈꯤꯕ ꯂꯨꯆꯤꯡꯕ ꯑꯁꯤꯅ ꯍꯣꯠꯅꯕꯗꯒꯤ ꯉꯁꯤ ꯂꯝꯗꯝ ꯑꯁꯤꯗ ꯌꯨꯅꯤꯚꯔꯁꯤꯇꯤꯒꯤ ꯊꯥꯛ ꯐꯥꯎꯕꯗ ꯃꯤꯇꯩ ꯃꯌꯦꯛ ꯃꯍꯩꯔꯣꯏꯁꯤꯡꯗ ꯇꯝꯍꯟꯕ ꯉꯝꯂꯤꯕꯅꯤ꯫ ꯏꯁꯥꯒꯤ ꯃꯌꯦꯛ ꯂꯩꯅ ꯂꯩꯅ ꯆꯍꯤ ꯀꯌꯥ ꯇꯝꯂꯨꯗ꯭ꯔꯕ ꯃꯇꯨꯡ ꯆꯤꯡꯁꯨꯕꯝ ꯑꯀꯥꯕꯒꯤ ꯂꯨꯆꯤꯡ ꯃꯈꯥꯗ ꯂꯨꯞ ꯀꯌꯥꯅ ꯍꯣꯠꯅꯕꯗꯒꯤ ꯃꯤꯇꯩꯂꯣꯟ ꯑꯃꯗꯤ ꯃꯌꯦꯛ ꯍꯤꯡꯒꯠꯈꯤꯕꯅꯤ꯫ ꯃꯅꯤꯄꯨꯔꯒꯤ ꯑꯄꯨꯟꯕꯒꯤ ꯁꯛꯇꯝ ꯁꯥꯒꯠꯅꯅꯕ ꯍꯣꯠꯅꯕꯗ ꯃꯍꯥꯛꯅ ꯇꯣꯉꯥꯟ ꯇꯣꯉꯥꯟꯕ ꯂꯥꯏꯔꯤꯛ ꯀꯌꯥꯁꯨ ꯄꯨꯊꯣꯛꯄꯤꯔꯝꯃꯤ꯫ ꯃꯍꯥꯛꯅ ꯂꯩꯈꯤꯗꯕ ꯅꯨꯃꯤꯠꯀꯤ ꯅꯤꯡꯁꯤꯡ ꯊꯧꯔꯝ ꯑꯁꯤꯗ ꯃꯤꯌꯥꯝꯅ ꯍꯥꯟꯅ ꯌꯦꯡꯅꯈ꯭ꯔꯕ ꯗ꯭ꯔꯥꯃꯥ ꯂꯝꯕꯤꯁꯤꯒꯤ ꯑꯔꯣꯏꯕꯗ ꯍꯥꯏꯕꯗꯨꯁꯨ ꯅꯨꯃꯤꯠ ꯑꯁꯤꯗ ꯎꯠꯀꯅꯤ ꯍꯥꯏꯈꯤ꯫ ꯆꯤꯐ ꯃꯤꯅꯤꯁꯇꯔꯅ ꯊꯝꯈꯤꯕ ꯊꯥꯖꯕꯁꯤꯡ ꯀꯣꯗ ꯑꯣꯐ ꯀꯟꯗꯛ ꯂꯥꯛꯇ꯭ꯔꯤꯉꯩ ꯃꯃꯥꯡꯗ ꯊꯕꯛꯇ ꯑꯣꯟꯊꯣꯛꯄꯤꯌꯨ꯫ All Manipur VDF Welfare Association ꯃꯅꯤꯄꯨꯔꯅ ꯃꯇꯝ ꯁꯥꯡꯅ ꯇꯥꯟꯗꯨꯅ ꯂꯥꯛꯈꯤꯕ ꯗꯤꯃꯥꯟꯁꯤꯡ ꯍꯧꯈꯤꯕ ꯃꯥꯔꯆ 6ꯇ ꯄꯥꯡꯊꯣꯛꯈꯤꯕ VDFꯁꯤꯡꯒꯤ 12ꯁꯨꯕ ꯔꯥꯏꯖꯤꯡ ꯗꯦꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯊꯕꯛꯇ ꯑꯣꯟꯊꯣꯛꯂꯒꯅꯤ, ꯑꯏꯕ ꯑꯣꯏꯅ ꯄꯤꯁꯤꯜꯂꯛꯂꯣ ꯍꯥꯏꯅ ꯃꯦꯗꯤꯌꯥ ꯃꯌꯥꯝꯒꯤ ꯃꯃꯥꯡꯗ ꯂꯥꯎꯊꯣꯛꯄꯤꯔꯝꯕ ꯋꯥꯐꯝꯕꯨ ꯑꯦꯁꯣꯁꯤꯌꯦꯁꯟ ꯑꯁꯤꯅ ꯇꯔꯥꯝꯅ ꯑꯣꯛꯏ꯫ ꯑꯗꯨꯃꯛꯄꯨ ꯊꯕꯛꯇ ꯑꯣꯟꯊꯣꯛꯄꯤꯔꯛꯅꯕ ꯑꯦꯄ꯭ꯔꯤꯜ 21ꯗ ꯐꯥꯏꯅꯦꯜ ꯑꯣꯏꯕ ꯃꯦꯃꯣꯔꯦꯟꯗꯝ ꯑꯃꯁꯨ ꯄꯤꯁꯤꯟꯈ꯭ꯔꯕꯅꯤ꯫ ꯑꯗꯨꯕꯨ ꯊꯕꯛꯇ ꯉꯁꯤ ꯐꯥꯎꯕ ꯑꯣꯟꯊꯣꯛꯇꯕꯁꯤ ꯂꯥꯏꯕꯛ ꯊꯤꯕꯅꯤ ꯍꯥꯏꯅ ꯂꯨꯞ ꯑꯁꯤꯒꯤ ꯄ꯭ꯔꯦꯁꯤꯗꯦꯟꯠ ꯑꯣ ꯕꯤꯖꯣꯏꯅ ꯄꯥꯎꯃꯤꯁꯤꯡꯗ ꯄꯦꯟꯗꯕ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯄꯨꯂꯤꯁ ꯗꯤꯄꯥꯔꯠꯃꯦꯟꯠꯅ VDFꯁꯤꯡꯕꯨ ꯄꯨꯡ 24 ꯄꯨꯂꯤꯁ ꯀꯣꯟꯁꯇꯦꯕꯜ ꯑꯃꯒꯨꯝ ꯁꯤꯖꯤꯟꯅꯕꯤꯔꯒ ꯐꯣꯡꯅ ꯗ꯭ꯌꯨꯇꯤ ꯇꯧꯔꯤ ꯍꯥꯏꯅꯤꯡꯗꯕꯒꯤ ꯂꯤꯆꯠ ꯑꯃ ꯂꯩꯔꯤ꯫ ꯊꯧꯑꯣꯡ ꯑꯁꯤ ꯃꯅꯤꯄꯨꯔ ꯂꯩꯉꯥꯛꯅ ꯈꯪꯕꯤꯕꯒ ꯂꯣꯏꯅꯅ VDFꯁꯤꯡꯅ ꯇꯥꯜꯂꯤꯕ ꯗꯤꯃꯥꯟ ꯑꯁꯤ ꯏꯂꯦꯛꯁꯟꯒꯤ ꯀꯣꯗ ꯑꯣꯐ ꯀꯟꯗꯛ ꯂꯥꯛꯇ꯭ꯔꯤꯉꯩꯗ ꯊꯕꯛꯇ ꯑꯣꯟꯊꯣꯛꯄꯤꯌꯨ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯁꯨ ꯃꯍꯩꯔꯣꯏ ꯂꯨꯞ ꯇꯔꯨꯛꯅ ꯌꯥꯅꯤꯡꯗꯕ ꯐꯣꯡꯗꯣꯔꯛꯂꯤ꯫ ꯉꯔꯥꯡ ꯅꯨꯃꯤꯗꯥꯡ ꯍꯩꯔꯣꯛꯇ ꯃꯁꯛ ꯈꯪꯗꯕ ꯃꯤꯑꯣꯏꯁꯤꯡꯅ ꯅꯣꯡꯃꯩꯅ ꯀꯥꯞꯄꯗ ꯃꯍꯩꯔꯣꯏ ꯑꯃ ꯂꯩꯈꯤꯗꯕ, ꯃꯍꯩꯔꯣꯏ ꯑꯃꯅ ꯑꯁꯣꯛ ꯑꯄꯟ ꯅꯪꯈꯤꯕ ꯊꯧꯑꯣꯡꯕꯨ ꯃꯍꯩꯔꯣꯏ ꯂꯨꯞ ꯇꯔꯨꯛ, ꯑꯦꯝꯁ, ꯑꯦꯝꯁꯨ, ꯗꯦꯁꯥꯝ, MSF, KSA ꯑꯃꯗꯤ ꯁꯨꯛꯅ ꯌꯥꯅꯤꯡꯗꯕ ꯐꯣꯡꯗꯣꯔꯛꯂꯤ꯫ ꯑꯁꯤꯒꯨꯝꯕ ꯊꯧꯑꯣꯡ ꯑꯁꯤ ꯇꯔꯥꯏꯅ ꯂꯧꯕ ꯆꯨꯝꯂꯣꯏ꯫ ꯁꯥꯟꯅꯕꯒꯤ ꯄꯥꯎ ꯑꯃꯗ, ꯅꯨꯄꯤꯒꯤ ꯐꯨꯠꯕꯣꯜꯗ ꯚꯥꯔꯠ ꯕꯪꯒ꯭ꯂꯥꯗꯦꯁ ꯉꯁꯤ ꯐꯥꯏꯅꯦꯜꯗ ꯊꯦꯡꯅꯔꯒꯅꯤ꯫ ꯙꯥꯀꯥꯗ ꯄꯥꯡꯊꯣꯛꯂꯤꯕ ꯆꯍꯤ 19 ꯃꯈꯥꯒꯤ ꯁꯥꯐ ꯐꯨꯠꯕꯣꯜ ꯆꯦꯝꯄꯤꯌꯟꯁꯤꯞꯀꯤ ꯅꯨꯄꯤꯒꯤ ꯐꯥꯏꯅꯦꯜꯗ ꯚꯥꯔꯠꯅ ꯉꯁꯤ ꯕꯪꯒ꯭ꯂꯥꯗꯦꯁꯀ ꯐꯥꯏꯅꯦꯜꯗ ꯊꯦꯡꯅꯒꯅꯤ꯫ ꯚꯥꯔꯠꯅ ꯅꯦꯄꯥꯜꯕꯨ ꯁꯦꯃꯤ ꯐꯥꯏꯅꯦꯜꯗ 1-0ꯗ ꯃꯥꯏꯊꯤꯕ ꯄꯤꯔꯒ ꯐꯥꯏꯅꯦꯜ ꯌꯧꯔꯛꯈꯤꯕꯅꯤ꯫ ꯑꯃꯔꯣꯝꯗ ꯑꯦꯁꯤꯌꯥꯟ ꯀꯞ ꯍꯣꯀꯤꯒꯤ ꯅꯨꯄꯥꯒꯤ ꯁꯦꯟꯖꯦꯡꯒꯤ ꯃꯦꯗꯜꯒꯤꯗꯃꯛ ꯉꯁꯤ ꯚꯥꯔꯠꯅ ꯄꯥꯀꯤꯁꯇꯥꯟꯒ ꯊꯦꯡꯅꯒꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ